National Rifle Association of India, NRAIꯅ ꯁꯤꯟꯗꯨꯅ 11 December 2025ꯇꯒꯤ 4 January 2026 ꯐꯥꯎꯕ ꯗꯥꯛꯇꯔ ꯀꯔꯅꯤ ꯁꯤꯡ ꯁꯨꯇꯤꯡ ꯔꯦꯟꯖꯦꯁ, ꯅ꯭ꯌꯨ ꯗꯦꯜꯂꯤ ꯑꯃꯗꯤ MP state shooting academy, ꯚꯣꯄꯥꯜꯗ ꯄꯥꯡꯊꯣꯛꯈꯤꯕ 68ꯁꯨꯕ ꯅꯦꯁꯅꯦꯜ ꯁꯨꯇꯤꯡ ꯆꯦꯝꯄꯤꯌꯟꯁꯤꯞ ꯀꯝꯄꯤꯇꯤꯁꯟ, NSCC 2025-26ꯇ ꯆꯦꯝꯄꯤꯌꯟ ꯑꯣꯏꯔꯛꯈ꯭ꯔꯕ ꯃꯅꯤꯄꯨꯔꯒꯤ ꯃꯥꯔꯛꯁꯃꯦꯟ ꯀ꯭ꯂꯕꯀꯤ ꯃꯦꯝꯕꯔꯁꯤꯡꯕꯨ ꯉꯁꯤ ꯇꯔꯥꯝꯅ ꯑꯣꯛꯈ꯭ꯔꯦ꯫ ꯉꯁꯤ ꯃꯅꯤꯄꯨꯔ ꯃꯥꯔꯛꯁꯃꯦꯟ ꯀ꯭ꯂꯕꯅ ꯁꯤꯟꯗꯨꯅ ꯈꯣꯡꯖꯣꯝꯗ ꯂꯩꯕ ꯁ꯭ꯂꯣꯞꯂꯦꯟ ꯄꯕ꯭ꯂꯤꯛ ꯁ꯭ꯀꯨꯜꯒꯤ ꯀꯦꯝꯄꯁꯇ ꯄꯥꯡꯊꯣꯛꯈꯤꯕ ꯊꯧꯔꯝ ꯑꯗꯨꯗ ꯏꯝꯐꯥꯜ ꯋꯦꯁ ꯗꯤꯁꯇ꯭ꯔꯤꯛꯀꯤ DC ꯔꯥꯖꯀꯨꯃꯥꯔ ꯃꯌꯥꯡꯂꯥꯡꯕꯝ IAS, ꯁꯃꯒ꯭ꯔ ꯁꯤꯛꯁꯥ ꯃꯅꯤꯄꯨꯔꯒꯤ ꯄ꯭ꯔꯣꯖꯦꯛ ꯗꯤꯔꯦꯛꯇꯔ ꯑꯃꯗꯤ ꯕꯣꯁꯦꯝꯒꯤ ꯆꯦꯌꯔꯃꯦꯟꯁꯨ ꯑꯣꯏꯔꯤꯕ ꯑꯦꯖꯨꯀꯦꯁꯟ Hꯀꯤ ꯗꯤꯔꯦꯛꯇꯔ N ꯕꯣꯒꯦꯟꯗ꯭ꯔ ꯃꯤꯇꯩ MCS, 3rd IRBꯒꯤ ꯀꯃꯥꯟꯗꯦꯟꯠ ꯁꯔꯥꯡꯊꯦꯝ ꯍꯦꯃꯟꯇ MPS ꯑꯃꯗꯤ ꯁ꯭ꯂꯣꯞꯂꯦꯟ ꯄꯕ꯭ꯂꯤꯛ ꯁ꯭ꯀꯨꯜ ꯈꯣꯡꯖꯣꯝꯒꯤ ꯐꯥꯎꯟꯗꯔ ꯆꯦꯌꯔꯃꯦꯟ ꯗꯥꯛꯇꯔ ꯅꯍꯥꯛꯄꯝ ꯕꯕꯨꯂꯤꯟ ꯃꯤꯇꯩꯅ ꯑꯊꯣꯏꯕ ꯃꯤꯊꯨꯡꯂꯦꯟ, ꯊꯧꯔꯝ ꯃꯄꯨ ꯑꯃꯗꯤ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯁꯨꯇꯤꯡ ꯆꯦꯝꯄꯤꯌꯟꯁꯤꯞ ꯑꯗꯨꯒꯤ ꯇꯣꯉꯥꯟ ꯇꯣꯉꯥꯟꯕ ꯏꯚꯦꯟꯠꯁꯤꯡꯗ ꯃꯥꯏ ꯄꯥꯛꯇꯨꯅ ꯃꯅꯤꯄꯨꯔꯒꯤ ꯃꯤꯡꯆꯠ ꯄꯨꯔꯛꯈ꯭ꯔꯕ ꯅꯨꯄꯥ ꯑꯃꯁꯨꯡ ꯅꯨꯄꯤ ꯁꯥꯟꯅꯔꯣꯏ 25ꯗ ꯑꯊꯣꯏꯕ ꯃꯤꯊꯨꯡꯂꯦꯟꯁꯤꯡꯅ ꯃꯣꯃꯦꯟꯇꯣꯁꯤꯡ ꯄꯤꯗꯨꯅ ꯏꯀꯥꯏ ꯈꯨꯝꯅꯕ ꯎꯠꯈꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯏꯝꯐꯥꯜ ꯋꯦꯁ ꯗꯤꯁꯇ꯭ꯔꯤꯛꯀꯤ DC ꯔꯥꯖꯀꯨꯃꯥꯔ ꯃꯌꯥꯡꯂꯥꯡꯕꯝ IASꯅ ꯍꯥꯏꯈꯤꯕꯗ, ꯃꯅꯤꯄꯨꯔꯒꯤ ꯁꯨꯇꯤꯡ ꯁꯥꯟꯅꯔꯣꯏꯁꯤꯡꯅ ꯊꯦꯡꯅꯔꯤꯕ ꯈꯨꯗꯣꯡꯆꯥꯗꯕꯁꯤꯡ ꯑꯗꯨ ꯃꯔꯤ ꯂꯩꯅꯕ ꯑꯦꯁꯣꯁꯤꯌꯦꯁꯟꯁꯤꯡ ꯌꯥꯎꯔꯒ ꯄꯨꯟꯅ ꯐꯝꯃꯤꯟꯅꯔꯒ ꯇꯥꯟꯅꯃꯤꯟꯅꯁꯤ, ꯄꯥꯡꯕ ꯌꯥꯕ ꯃꯇꯦꯡꯁꯨ ꯄꯥꯡꯒꯅꯤ꯫ ꯁ꯭ꯄꯣꯔꯠꯁꯀꯤ ꯗꯤꯁꯤꯄ꯭ꯂꯤꯟ ꯑꯃꯅꯤ, ꯃꯁꯤꯗ ꯑꯩꯈꯣꯏ ꯃꯥꯏ ꯄꯥꯛꯇꯕ ꯌꯥꯗꯦ ꯍꯥꯏꯕ ꯋꯥꯈꯜꯂꯣꯟꯗ ꯀꯟꯅ ꯍꯣꯠꯅꯗꯕ ꯌꯥꯗꯦ꯫ ꯑꯁꯣꯟꯕ ꯂꯩꯕꯁꯤꯡꯁꯨ ꯄꯨꯟꯅ ꯍꯣꯠꯅꯃꯤꯟꯅꯁꯤ ꯍꯥꯏꯔꯗꯨꯅ ꯑꯉꯥꯡꯁꯤꯡꯗ ꯇꯣꯉꯥꯟ ꯇꯣꯉꯥꯟꯕ ꯃꯁꯥꯟꯅ ꯀꯌꯥ ꯇꯥꯛꯄꯤ ꯇꯝꯕꯤꯔꯤꯕ ꯑꯗꯨꯝꯅ ꯁꯨꯇꯤꯡ ꯑꯁꯤꯁꯨ ꯗꯤꯁꯤꯄ꯭ꯂꯤꯟ ꯑꯃ ꯑꯣꯏꯅ ꯑꯉꯥꯡꯁꯤꯡꯗ ꯈꯪꯍꯟꯕꯗ ꯌꯥꯝꯅ ꯀꯥꯟꯅꯒꯅꯤ ꯍꯥꯏꯈꯤ꯫ ꯃꯅꯤꯄꯨꯔ ꯔꯥꯏꯐꯜ ꯑꯦꯁꯣꯁꯤꯌꯦꯁꯟ, ꯑꯗꯒꯤ ꯃꯅꯤꯄꯨꯔ ꯃꯥꯔꯛꯁꯃꯦꯟ ꯀ꯭ꯂꯕ, ꯑꯗꯨꯒ ꯅꯣꯏꯗ ꯂꯩꯕ ꯗꯤꯐꯤꯀꯜꯇꯤꯁ ꯍꯥꯏꯕ ꯇꯥꯔꯦ, ꯀꯨꯞꯅ ꯋꯥꯔꯤ ꯁꯥꯟꯅꯗ꯭ꯔꯒꯗꯤ, ꯑꯗꯨꯒ ꯈꯔ ꯇꯣꯏ ꯇꯣꯏꯅ ꯎꯅꯗ꯭ꯔꯒꯗꯤ, ꯒ꯭ꯔꯥꯎꯟ ꯔꯤꯌꯦꯂꯤꯇꯤꯗꯨ ꯑꯩꯅꯁꯨ ꯈꯪꯗꯕ ꯌꯥꯏ꯫ ꯃꯔꯝ ꯑꯗꯨꯅ ꯐꯥꯔꯁ ꯑꯦꯟ ꯐꯣꯔꯃꯣꯁ ꯑꯩꯈꯣꯏ ꯑꯊꯨꯕꯗ ꯃꯤꯇꯤꯡ ꯁꯤꯟꯅꯅꯕ ꯇꯧꯁꯤ꯫ ꯃꯗꯨ ꯑꯩꯈꯣꯏ ꯄꯨꯟꯅ ꯇꯥꯟꯅꯃꯤꯟꯅꯁꯤ꯫ And we have to think it's more of like a discipline. ꯑꯗꯨꯒ ꯁ꯭ꯄꯣꯔꯠꯁꯀꯤ ꯑꯦꯡꯒꯜ ꯑꯃꯅꯤ, ꯗꯤꯁꯤꯄ꯭ꯂꯤꯟ ꯑꯃꯅꯤ꯫ ꯃꯁꯤꯗ ꯑꯩꯈꯣꯏꯁꯨ ꯑꯩꯈꯣꯏꯒꯤ ꯇꯦꯂꯦꯟꯠ ꯍꯟꯠ ꯇꯧꯗꯕ ꯌꯥꯗꯦ, ꯒ꯭ꯔꯨꯝ ꯇꯧꯗꯕ ꯌꯥꯗꯦ ꯍꯥꯏꯕꯒꯤ ꯑꯦꯡꯒꯜ ꯂꯣꯝꯗ, ꯑꯗꯨꯒ ꯅꯣꯏꯒꯤ ꯗꯤꯐꯤꯀꯜꯇꯤꯁ ꯂꯩꯕꯁꯤꯡꯗꯨ ꯇꯥꯟꯅꯃꯤꯟꯅꯁꯤ꯫ ꯍꯦꯟꯅ ꯑꯉꯥꯡꯁꯤꯡꯗꯁꯨ ꯃꯁꯤ ꯑꯩꯈꯣꯏꯅ ꯄꯦꯟꯇꯤꯡ ꯇꯧꯍꯜꯂꯤꯕ, ꯗ꯭ꯔꯣꯌꯤꯡ ꯇꯧꯍꯜꯂꯤꯕ, ꯂꯥꯏꯐ ꯁ꯭ꯀꯤꯜ ꯃꯌꯥꯝ ꯑꯃ ꯇꯥꯛꯄꯤꯔꯤꯕ, ꯁ꯭ꯋꯤꯃꯤꯡꯒ ꯍꯩꯍꯜꯂꯤꯕ, ꯁꯤꯒꯤ ꯃꯌꯥꯝꯁꯤꯡꯒꯤ ꯃꯔꯛꯁꯤꯗ ꯁꯤꯁꯨ ꯗꯤꯁꯤꯄ꯭ꯂꯤꯟ ꯑꯃ ꯑꯣꯏꯅ ꯑꯉꯥꯡꯁꯤꯡꯁꯤꯗ ꯏꯟꯇ꯭ꯔꯣꯗ꯭ꯌꯨꯁ ꯇꯧꯕꯗ ꯌꯥꯝꯅ ꯐꯒꯅꯦꯅ ꯈꯜꯂꯤ ꯑꯩꯒꯤ ꯋꯥꯈꯜꯂꯣꯟꯗꯀꯣ꯫ ꯐꯣꯀꯁ ꯆꯪꯕ, ꯑꯦꯝ ꯐꯖꯅ ꯇꯧꯕ, ꯑꯗꯨꯒ ꯑꯩꯒꯤ ꯑꯣꯜ ꯔꯥꯎꯟ ꯔꯤꯁꯣꯔꯁꯦꯁ ꯃꯈꯩꯁꯦ ꯈꯣꯝꯖꯤꯟ ꯇꯥꯁꯤꯜꯂꯛꯑꯦ ꯍꯥꯏꯔꯒ, ꯑꯩꯒꯤ ꯇꯥꯔꯒꯦꯠꯇꯨ ꯁꯤꯅꯤ, ꯑꯦꯝꯁꯤ ꯁꯤꯅꯤ ꯍꯥꯏꯕꯁꯤꯒꯤ ꯑꯦꯡꯒꯜ ꯂꯣꯝꯗ ꯄꯨꯕꯁꯤ ꯌꯥꯝ ꯀꯥꯟꯅꯒꯅꯦꯅ ꯈꯜꯂꯤ꯫